ꯈꯣꯡꯖꯦꯜ ꯊꯨꯅ ꯈꯣꯏꯖꯨ ꯂꯩꯈꯥꯝ ꯂꯧꯔꯨꯔꯒ ꯊꯥꯕ ꯍꯧꯔꯛꯑꯦ꯫ ꯊꯣꯏꯕꯤ ꯐꯠ ꯃꯃꯤꯠꯇꯣ ꯉꯧꯔꯣꯛ ꯉꯧꯅ ꯈꯪꯄꯥꯡ ꯄꯥꯡꯊꯣꯛꯇꯨꯅ ꯀꯣꯏꯂꯥꯎ ꯑꯃꯨꯛ ꯂꯥꯎꯔꯛꯏ꯫ ꯅꯝꯊꯤ꯫ ꯊꯥꯔꯛꯀꯅꯨ꯫ ꯅꯝꯊꯤꯌꯦ꯫ ꯊꯣꯏꯕꯤꯗꯣ ꯑꯃꯨꯛ ꯑꯁꯦꯡꯕ ꯈꯣꯟꯖꯦꯜꯗ, "ꯏꯃꯥ, ꯑꯩ ꯌꯥꯝ ꯋꯥꯔꯦ꯫ ꯏꯃꯥ, ꯑꯩꯕꯨ ꯑꯃꯨꯛꯇ ꯀꯟꯕꯤꯌꯨ꯫" ꯅꯨꯡꯁꯤ ꯄꯥꯈꯠꯇꯅ, "ꯏꯕꯦꯝꯃ, ꯏꯆꯥ ꯀꯩꯁꯨ ꯇꯧꯔꯣꯏꯌꯦ, ꯏꯃꯥ ꯂꯩꯔꯤꯁꯤꯗꯤ" ꯍꯥꯏꯗꯨꯅ ꯀꯞꯄꯦ꯫ ꯊꯣꯏꯕꯤ ꯑꯃꯨꯛ ꯇꯝꯊꯤꯕ, ꯀꯤꯅꯤꯡꯉꯥꯏ ꯑꯣꯏꯕ ꯈꯣꯟꯖꯦꯜꯗ ꯈꯥꯛꯅ ꯈꯥꯛꯅ ꯅꯣꯛꯇꯨꯅ ꯍꯥꯏꯔꯛꯏ꯫ "ꯅꯆꯥꯅꯨꯄꯤ ꯑꯁꯤ ꯁꯤꯍꯟꯅꯤꯡꯕ꯭ꯔꯥ? ꯃꯅꯝ ꯅꯝꯊꯤ꯫ ꯁ꯭ꯋꯥꯏꯗ ꯑꯗꯨ ꯄꯨꯁꯤꯜꯂꯛꯀꯅꯨ꯫" ꯂꯥꯎꯔꯛꯈꯤ꯫ ꯊꯣꯏꯕꯤ ꯃꯁꯥꯒꯤ ꯑꯁꯦꯡꯕ ꯈꯣꯟꯖꯦꯜꯗ ꯑꯃꯨꯛ, "ꯏꯃꯥ, ꯑꯩꯕꯨ ꯑꯃꯨꯛꯇ ꯀꯟꯕꯤꯌꯨ꯫ ꯑꯩ ꯌꯥꯝ ꯋꯥꯔꯦ, ꯏꯃꯥ꯫" "ꯏꯕꯦꯝꯃ, ꯏꯃꯥ ꯃꯩꯁꯦ ꯃꯨꯊꯠꯂꯦ꯫ ꯏꯆꯥꯕꯨ ꯑꯃꯨꯛꯇ ꯒ꯭ꯌꯥꯟ ꯇꯥꯔꯣ" ꯍꯥꯏꯗꯨꯅ ꯄꯥꯈꯠꯇꯨꯅ ꯈꯣꯏꯖꯨ ꯂꯩꯈꯥꯝ ꯑꯗꯣ ꯃꯨꯊꯠꯂꯦ꯫ ꯊꯣꯏꯕꯤ ꯇꯝꯊꯤꯔꯕ ꯈꯣꯟꯖꯦꯜꯗ, "ꯄꯨꯟꯁꯤꯕ, ꯅꯪ ꯆꯦꯟꯕ ꯌꯥꯔꯣꯏ꯫ ꯄꯨꯟꯁꯤꯕ, ꯄꯨꯟꯁꯤꯕ!" ꯍꯥꯏꯔꯝꯂꯒ ꯃꯁꯥꯗꯣ ꯐꯗ꯭ꯔꯥꯛ ꯇꯥꯈꯤ꯫ ꯑꯍꯤꯡ ꯑꯗꯨ ꯅꯣꯡꯉꯥꯟꯕ ꯉꯥꯏꯗꯨꯅ ꯃꯌꯥꯝ ꯋꯥꯅ ꯂꯩꯅꯈꯤ꯫ ꯑꯌꯨꯛ ꯑꯉꯟꯕꯗ ꯃꯥꯏꯕ ꯃꯪꯒꯤꯁꯨ ꯊꯨꯡꯂꯔꯦ꯫ ꯗꯣꯔꯦꯟꯅ, "ꯂꯦꯡꯁꯤꯟꯕꯤꯔꯣ ꯑꯣꯖꯥ, ꯐꯤꯗꯥ ꯁꯣꯝꯗ꯫" ꯃꯥꯏꯕꯅ, "ꯏꯕꯨꯡꯉꯣ, ꯉꯔꯥꯡꯗꯤ ꯀꯔꯤꯁꯨ ꯇꯧꯗꯕ꯭ꯔꯥ?" ꯗꯣꯔꯦꯟ, "ꯉꯔꯥꯡꯒꯤ ꯊꯧꯗꯣꯛ ꯄꯨꯝꯕ ꯑꯃꯠꯇ ꯆꯤꯠꯊꯗꯅ ꯇꯝꯃꯤ꯫" ꯃꯥꯏꯕꯅ, "ꯑꯩ ꯑꯃꯨꯛꯇ ꯌꯦꯡꯒꯦ꯫ ꯏꯆꯥꯒꯤ ꯀꯥꯗꯣ ꯁꯣꯝꯗ꯭ꯔꯥ?" ꯃꯥꯏꯕ ꯃꯪꯒꯤ ꯊꯣꯏꯕꯤꯒꯤ ꯀꯥꯗ ꯃꯈꯣꯡ ꯍꯦꯛ ꯀꯥꯟꯁꯤꯜꯂꯛꯄꯒ ꯊꯣꯏꯕꯤ ꯇꯝꯊꯤꯔꯕ ꯈꯣꯟꯖꯦꯜꯗ ꯂꯥꯎꯔꯛꯏ꯫ "ꯆꯪꯉꯛꯀꯅꯨ, ꯅꯪ ꯂꯥꯛꯀꯅꯨ, ꯊꯣꯛꯈ꯭ꯔꯣ!" ꯍꯥꯏꯗꯨꯅ ꯃꯃꯤꯠ ꯃꯅꯥ ꯉꯣꯔꯣꯡ ꯉꯣꯔꯣꯡ ꯑꯣꯟꯗꯨꯅ ꯃꯁꯥ ꯐꯦꯔꯦ ꯐꯦꯔꯦ ꯍꯥꯏꯔꯛꯈꯤ꯫ ꯃꯥꯏꯕ ꯃꯪꯒꯤ ꯊꯣꯏꯕꯤꯒꯤ ꯅꯥꯀꯟꯗ ꯇꯞꯅ ꯐꯝꯃꯤ꯫ ꯇꯧꯔꯝꯂꯤꯕ ꯐꯤꯕꯝ ꯑꯗꯨ ꯎꯕꯗ ꯃꯪꯒꯤ ꯉꯥꯏꯍꯥꯛ ꯉꯛꯅ ꯌꯦꯡꯉꯤ꯫ ꯊꯣꯏꯕꯤꯅ ꯇꯝꯊꯤꯕ ꯈꯣꯟꯖꯦꯜꯅ, "ꯅꯪ ꯀꯅꯥꯅꯣ? ꯃꯐꯝ ꯃꯐꯝ ꯑꯁꯤꯗ ꯀꯩꯗꯧꯕ ꯂꯥꯛꯄꯅꯣ?" ꯃꯥꯏꯕꯅ ꯑꯃꯨꯛ ꯈꯨꯝꯃꯤ, "ꯑꯩ ꯅꯪꯒꯤ ꯃꯇꯦꯡ ꯄꯥꯡꯕ ꯂꯥꯛꯂꯤꯕꯅꯤ꯫" ꯊꯣꯏꯕꯤ ꯁꯥꯎꯅ ꯃꯃꯤꯠ ꯂꯥꯎꯊꯣꯛꯇꯨꯅ, "ꯉꯝꯂꯣꯏ꯫ ꯅꯪꯅ ꯑꯩꯒꯤ ꯃꯇꯦꯡ ꯄꯥꯡꯕ ꯀꯩꯗꯧꯅꯨꯡꯗ ꯉꯝꯂꯣꯏ꯫ ꯆꯠꯈ꯭ꯔꯣ, ꯆꯠꯂꯨ ꯑꯩꯒꯤ ꯏꯅꯥꯛꯇꯒꯤ꯫" ꯃꯥꯏꯕꯅ, "ꯑꯩ ꯋꯥꯁꯛꯂꯤ, ꯑꯩ ꯁꯣꯏꯗꯅ ꯉꯝꯒꯅꯤ꯫ ꯍꯥꯏꯌꯨ, ꯅꯍꯥꯛ ꯀꯅꯥꯅꯣ? ꯅꯪ ꯀꯔꯤ ꯄꯥꯝꯃꯤ? ꯅꯪꯒꯤ ꯑꯄꯥꯝꯕ ꯍꯥꯏꯔꯣ꯫" ꯊꯣꯏꯕꯤꯒꯤ ꯑꯌꯥꯛꯄ ꯈꯣꯟꯖꯦꯜꯗ ꯈꯥꯛꯅ ꯈꯥꯛꯅ ꯅꯣꯛꯂꯒ, "ꯀꯔꯤ? ꯅꯪ ꯉꯝꯒꯅꯤ ꯍꯥꯏꯕ? ꯑꯩ ꯑꯕꯦꯝꯃꯅꯤ꯫ ꯌꯨꯝ ꯑꯁꯦ ꯑꯩꯒꯤ ꯌꯨꯝꯅꯤ꯫" ꯃꯥꯏꯕ ꯃꯪꯒꯤ ꯃꯈꯥ ꯇꯥꯅ ꯑꯃꯨꯛ ꯍꯪꯉꯤ, "ꯍꯥꯏꯌꯨ ꯑꯗꯨꯗꯤ, ꯑꯕꯦꯝꯃ, ꯅꯪ ꯀꯔꯤ ꯄꯦꯟꯗꯕ ꯅꯨꯡꯉꯥꯏꯇꯕ ꯂꯩꯗꯨꯅ ꯅꯨꯄꯤ ꯃꯆꯥꯁꯤꯒꯤ ꯍꯛꯆꯥꯡꯗ ꯅꯪꯅ ꯆꯪꯂꯤꯕꯅꯣ? ꯅꯪ ꯀꯔꯤ ꯄꯥꯝꯃꯤ ꯍꯧꯖꯤꯛꯇꯤ? ꯑꯩ ꯂꯥꯛꯂꯦ ꯍꯥꯏꯔꯣ꯫" ꯊꯣꯏꯕꯤ ꯑꯃꯨꯛ ꯍꯤꯛꯅ ꯍꯤꯛꯅ ꯀꯞꯇꯨꯅ ꯍꯥꯏꯔꯛꯈꯤ, "ꯑꯩ ꯄꯨꯟꯁꯤꯕ ꯄꯥꯝꯃꯤ꯫ ꯃꯥꯕꯨ ꯃꯐꯝ ꯑꯁꯤꯗ ꯄꯨꯔꯛꯎ꯫" ꯑꯃꯨꯛꯁꯨ ꯁꯥꯎꯅ ꯇꯝꯊꯤꯕ ꯈꯣꯟꯖꯦꯜꯗ, "ꯅꯪꯅ ꯉꯝꯒꯅꯤ ꯍꯥꯏꯈꯤꯕꯗꯥꯏ? ꯍꯧꯖꯤꯛꯃꯛ ꯃꯥꯕꯨ ꯑꯩꯒꯤ ꯈꯨꯠꯇ ꯁꯤꯟꯅꯧ꯫ ꯅꯪꯅ ꯀꯔꯤꯒꯨꯝꯕ ꯑꯩꯕꯨ ꯀꯔꯦꯝꯅꯗꯨꯅ ꯑꯩꯉꯣꯟꯗ ꯁꯤꯟꯅꯕ ꯉꯝꯗ꯭ꯔꯕꯗꯤ ꯃꯐꯝꯁꯤꯗꯒꯤ ꯑꯩ ꯁꯨꯡꯆꯠ ꯆꯠꯂꯣꯏ꯫ ꯑꯗꯨꯒ ꯌꯨꯝꯁꯤꯗ ꯂꯩꯔꯤꯕ ꯃꯤ ꯈꯨꯗꯤꯡꯃꯛ ꯑꯩꯅ ꯇꯨꯝꯅ ꯍꯥꯠꯀꯅꯤ꯫" ꯃꯥꯏꯕꯅ, "ꯐꯔꯦ, ꯑꯩ ꯅꯪꯒꯤ ꯅꯇꯦꯡ ꯁꯣꯏꯗꯅ ꯄꯥꯡꯒꯅꯤ꯫ ꯑꯗꯨꯕꯨ ꯏꯆꯥ ꯊꯣꯏꯕꯤꯗꯗꯤ ꯑꯋꯥꯕ ꯄꯤꯒꯅꯨ꯫" ꯊꯣꯏꯕꯤ ꯑꯌꯥꯛꯄ ꯈꯣꯟꯖꯦꯜꯗ ꯂꯥꯎꯅ ꯃꯌꯥ ꯍꯤꯒꯠꯇꯨꯅ ꯍꯥꯏꯔꯛꯏ, "ꯀꯔꯤꯒꯨꯝꯕ ꯅꯪꯅ ꯉꯝꯗꯕ ꯇꯥꯔꯕꯗꯤ ꯑꯩꯒꯤ ꯑꯅꯤꯡꯕ ꯊꯨꯡꯗ꯭ꯔꯤ ꯐꯥꯎꯕ ꯌꯨꯝꯁꯤꯗꯒꯤ ꯑꯩ ꯁꯨꯡꯍꯟꯍꯜꯂꯣꯏ ꯍꯥꯏꯕ ꯅꯪ ꯈꯪꯉꯨ꯫" ꯃꯥꯏꯕꯅ ꯑꯃꯨꯛ ꯈꯨꯝꯃꯤ, "ꯁꯛꯈꯤꯕ ꯋꯥꯁꯛꯅꯤ, ꯑꯩ ꯄꯨꯟꯁꯤꯕꯕꯨ ꯄꯨꯔꯒ ꯁꯣꯏꯗꯅ ꯂꯥꯛꯀꯅꯤ꯫ ꯅꯪ ꯑꯩꯕꯨ ꯊꯥꯖꯧ꯫" ꯑꯁꯤ ꯍꯥꯏꯔꯝꯂꯒ ꯃꯥꯏꯕ ꯃꯄꯥꯟꯗ ꯊꯣꯔꯛꯈꯤ꯫ ꯃꯥꯏꯕ ꯃꯪꯒꯤꯒꯤ ꯋꯥꯍꯩꯗꯨ ꯇꯥꯕꯗ ꯊꯣꯏꯕꯤ ꯍꯔꯥꯎꯅ ꯅꯣꯛꯇꯨꯅ ꯂꯩꯍꯧꯈꯤ꯫ ꯃꯥꯏꯕꯅ ꯀꯥꯗꯒꯤ ꯄ꯭ꯔꯞ ꯄ꯭ꯔꯞ ꯊꯣꯔꯛꯇꯨꯅ ꯗꯣꯔꯦꯟꯗ ꯌꯦꯡꯂꯒ ꯍꯥꯏꯔꯛꯏ, "ꯏꯕꯨꯡꯉꯣ, ꯑꯕꯦꯝꯃ ꯍꯥꯏꯔꯤꯕ ꯃꯤꯁꯛ ꯑꯁꯤ ꯑꯃꯨꯛꯇ ꯊꯤꯗꯣꯛꯎ, ꯅꯠꯇ꯭ꯔꯕꯗꯤ ꯊꯋꯥꯏꯁꯦ ꯇꯔꯥꯏ ꯇꯔꯥꯏ ꯂꯣꯏꯁꯤꯟꯕ ꯌꯥꯔꯣꯏꯗꯧꯔꯤ꯫" "ꯍꯣꯏ ꯑꯣꯖꯥ, ꯑꯩ ꯁꯣꯏꯗꯅ ꯊꯤꯒꯠꯆꯒꯦ꯫ ꯑꯗꯣ ꯑꯣꯖꯥ, ꯌꯨꯝꯁꯤꯗ ꯉꯥꯏꯍꯥꯛ ꯂꯩꯕꯤꯔꯝꯈꯣ꯫" ꯑꯁꯤ ꯍꯥꯏꯔꯝꯂꯒ ꯊꯥꯅꯤꯜ ꯑꯃꯗꯤ ꯗꯣꯔꯦꯟ ꯃꯆꯤꯟ ꯃꯅꯥꯎ ꯑꯕꯦꯝꯃꯒꯤ ꯈꯣꯡꯒꯨꯜꯂꯤꯕ ꯊꯤꯟꯊꯕ ꯇꯧꯗꯨꯅ ꯌꯨꯝꯗꯨꯗꯒꯤ ꯊꯣꯛꯂꯛꯈꯤ꯫ ꯑꯅꯤ ꯑꯗꯨ ꯍꯧꯖꯤꯛꯇꯤ ꯌꯨꯝꯊꯪꯅꯅ ꯂꯩꯔꯤꯕ ꯏꯃꯨꯡ ꯑꯃꯗ ꯆꯪꯂꯝꯃꯤ꯫ ꯗꯣꯔꯦꯟ, "ꯏꯅꯦ, ꯀꯔꯤꯒꯨꯝꯕ ꯑꯃꯠꯇ ꯍꯪꯖꯒꯦ꯫ ꯑꯩ ꯃꯐꯝꯁꯤꯗ ꯅꯧꯅ ꯌꯨꯝ ꯍꯣꯡꯂꯛꯄꯅꯤ꯫" ꯃꯅꯦ, "ꯑꯣ, ꯀꯩꯗꯧꯔꯦ? ꯀꯔꯤ ꯃꯇꯥꯡꯒꯤ ꯋꯥꯅꯣꯅꯦ? ꯀꯣꯏꯒꯅꯨꯅꯦ, ꯍꯦꯛꯇ ꯍꯪꯉꯨ꯫ ꯏꯅꯦꯅ ꯈꯪꯕ ꯑꯣꯏꯔꯗꯤ ꯍꯥꯏꯒꯦ꯫" ꯗꯣꯔꯦꯟꯅ, "ꯏꯅꯦ, ꯌꯥꯝ ꯅꯨꯡꯉꯥꯏꯖꯔꯦ ꯏꯅꯦꯅ ꯑꯁꯨꯝꯅ ꯑꯩꯈꯣꯏꯕꯨ ꯀꯣꯏꯗꯅ ꯋꯥ ꯉꯥꯡꯕꯤꯕꯁꯦ꯫ ꯑꯗꯣ ꯏꯅꯦ, ꯁ꯭ꯋꯥꯏꯁꯤꯗ ꯑꯕꯦꯝꯃ ꯀꯧꯕ ꯅꯨꯄꯤ ꯑꯃ ꯂꯩꯔꯝꯕ꯭ꯔꯥ, ꯈꯪꯕꯤꯕ꯭ꯔꯥ?" ꯏꯅꯦ ꯑꯗꯨ ꯇꯞꯅ ꯈꯨꯝꯃꯛꯏ, "ꯃꯧ ꯅꯍꯥ ꯑꯃꯗꯤ ꯂꯩꯔꯝꯃꯤ, ꯑꯗꯨꯕꯨ ꯃꯥꯗꯤ ꯂꯩꯈꯤꯗ꯭ꯔꯦꯅꯦ ꯏꯕꯨꯡꯉꯣ꯫ ꯅꯈꯣꯏꯅ ꯂꯩꯔꯤꯕ ꯏꯃꯨꯡꯗꯨꯒꯤ ꯃꯧꯅꯤ ꯏꯕꯨꯡꯉꯣ꯫" ꯗꯣꯔꯦꯟ ꯏꯅꯦꯒꯤ ꯋꯥꯗꯨ ꯇꯥꯕꯗ ꯃꯁꯥꯗꯣ ꯁ꯭ꯋꯥꯏ ꯂꯥꯎꯏ, ꯀꯣꯛꯆꯥꯎꯕꯤ ꯐ꯭ꯔꯪ ꯀꯥꯏ꯫ ꯊꯥꯅꯤꯜꯅ ꯋꯥꯔꯤꯗꯣ ꯑꯃꯨꯛ ꯃꯈꯥ ꯇꯥꯅ ꯍꯪꯉꯛꯏ, "ꯏꯅꯦ, ꯀꯔꯝꯅ ꯂꯩꯈꯤꯗꯕꯅꯣ ꯍꯥꯏꯕꯗꯣ ꯏꯅꯦꯅ ꯈꯪꯕꯤꯔꯕꯗꯤ ꯈꯔ ꯍꯥꯏꯕꯤꯌꯨ꯫" ꯏꯅꯦꯗꯣ ꯅꯨꯡꯉꯥꯏꯇꯅ ꯍꯥꯏꯔꯛꯏ, "ꯏꯕꯨꯡꯉꯣ, ꯃꯤꯅ ꯁꯨꯝ ꯍꯥꯏꯅꯕꯗ ꯇꯥꯕꯗꯤ ꯂꯨꯍꯣꯡꯕ ꯅꯣꯡꯉꯥꯜꯂꯛꯄꯗ ꯃꯪꯂꯥꯛꯅꯗꯨꯅ ꯁꯤꯔꯝꯈꯤ ꯍꯥꯏꯕ꯭ꯔꯥ, BP stroke ꯇꯧꯏ ꯍꯥꯏꯕ꯭ꯔꯥ, ꯌꯥꯝꯅ ꯍꯥꯏꯅꯈꯤ꯫" ꯗꯣꯔꯦꯟꯅ, "ꯑꯗꯣ ꯏꯅꯦ, ꯄꯨꯟꯁꯤꯕ ꯍꯥꯏꯔꯤꯁꯤ ꯀꯅꯥꯅꯣ?" "ꯏꯕꯨꯡꯉꯣ, ꯅꯨꯄꯤꯗꯨꯒꯤ ꯃꯄꯨꯔꯣꯏꯕꯅꯤ꯫" ꯗꯣꯔꯦꯟ ꯃꯄꯨꯛꯅꯤꯡꯗ, "ꯀꯔꯤ? ꯃꯥꯒꯤ ꯃꯄꯨꯔꯣꯏꯕ?" ꯑꯗꯨꯒ ꯀꯔꯝꯅ? ꯉꯛꯅ ꯑꯃꯨꯛ ꯍꯪꯉꯤ, "ꯏꯅꯦ, ꯑꯕꯦꯝꯃꯒꯤ ꯃꯄꯥꯝꯁꯤꯕꯨ ꯀꯗꯥꯏꯗ? ꯑꯗꯨꯃꯇꯪ ꯍꯥꯏꯕꯤꯌꯨ꯫" ꯏꯅꯦꯗꯨꯅ, "ꯃꯥꯒꯤ ꯃꯄꯥꯝꯗꯣ ꯁꯤꯡꯖꯃꯩ ꯃꯥꯏꯕꯝ ꯂꯩꯀꯥꯏꯗꯅꯤ꯫ ꯃꯄꯥꯗꯤ ꯂꯩꯈꯤꯗ꯭ꯔꯦ꯫ ꯃꯃꯤꯡ ꯏꯕꯣꯍꯟ ꯀꯧꯕꯅꯤ꯫ ꯑꯗꯥꯏꯗ ꯑꯗꯨꯝ ꯍꯪꯕꯗ ꯈꯪꯉꯅꯤ꯫ ꯑꯗꯣ ꯏꯕꯨꯡꯉꯣ, ꯑꯩꯈꯣꯏꯅ ꯌꯥꯝ ꯀꯨꯞꯊꯅ ꯍꯪꯕꯤꯔꯤꯁꯤꯕꯨ ꯀꯔꯤ ꯇꯧꯕ ꯌꯥꯎꯔꯦ?" ꯗꯣꯔꯦꯟ, "ꯏꯅꯦ, ꯀꯩꯅꯣ, ꯊꯕꯛ ꯑꯃꯒꯤꯅꯤ꯫ ꯃꯤꯅ ꯍꯪꯂꯛꯄ ꯑꯗꯨꯗ ꯁꯨꯝ ꯍꯪꯖꯕꯅꯤ꯫ ꯏꯅꯦ ꯊꯦꯡꯅꯕꯁꯦ ꯌꯥꯝ ꯅꯨꯡꯉꯥꯏꯖꯔꯦ꯫ ꯑꯗꯣ ꯏꯅꯦ, ꯑꯩꯈꯣꯏ ꯑꯃꯨꯛ ꯆꯠꯂꯨꯈꯤꯒꯦ꯫" ꯏꯅꯦ ꯑꯗꯣ ꯅꯣꯛꯃꯩ ꯅꯣꯛꯃꯩ, "ꯐꯔꯦ ꯐꯔꯦ, ꯆꯠꯂꯣꯀꯣ, ꯑꯗꯨꯗꯤ ꯏꯅꯦ ꯁꯨꯝ ꯂꯩꯍꯧꯔꯦꯀꯣ꯫" ꯑꯁꯨꯝꯅ ꯗꯣꯔꯦꯟ ꯑꯃꯗꯤ ꯊꯥꯅꯤꯜ ꯏꯅꯦꯅ ꯍꯥꯏꯔꯛꯄꯒꯤ ꯃꯇꯨꯡ ꯏꯟꯅ ꯑꯕꯦꯝꯃꯒꯤ ꯃꯄꯥꯝ ꯌꯨꯝꯗ ꯑꯃꯨꯛ ꯍꯪ ꯍꯪꯗꯨꯅ ꯂꯥꯛꯏ꯫ ꯌꯨꯝ ꯑꯗꯨꯗ ꯌꯧꯔꯛꯑꯦ꯫ ꯂꯥꯏꯕꯛ ꯐꯕꯗꯒꯤ ꯑꯕꯦꯝꯃꯒꯤ ꯃꯃꯥ ꯑꯁꯪꯕꯤ ꯊꯦꯡꯅꯔꯦ꯫ ꯑꯁꯪꯕꯤꯅ, "ꯏꯕꯨꯡꯉꯣ ꯈꯣꯏꯕꯨ ꯀꯅꯥꯅꯣ? ꯀꯅꯥ ꯍꯪꯕ ꯂꯥꯛꯄꯅꯣ?" ꯗꯣꯔꯦꯟꯅ, "ꯏꯇꯩꯃꯁꯤ ꯑꯕꯦꯝꯃ ꯍꯦꯛ ꯄꯣꯛꯄꯤ ꯏꯃꯥ ꯑꯣꯏꯕꯤꯔꯕ꯭ꯔꯥ?" ꯑꯁꯪꯕꯤ ꯈꯪꯍꯧꯗꯅ ꯃꯃꯤꯠꯇꯒꯤ ꯃꯄꯤ ꯇꯥꯈꯤꯕ ꯈꯪꯍꯧꯗꯦ꯫ ꯃꯇꯝ ꯀꯨꯏꯔꯕꯒꯤ ꯇꯨꯡꯁꯤꯗ ꯂꯩꯈꯤꯗ꯭ꯔꯕꯤ ꯃꯆꯥꯅꯨꯄꯤ ꯑꯕꯦꯝꯃꯕꯨ ꯍꯪꯉꯛꯄꯗꯨꯗ ꯃꯕꯨꯛꯅꯤꯡ ꯅꯨꯡꯁꯤꯗꯨꯅ ꯀꯞꯅ ꯀꯞꯅ ꯑꯁꯨꯝꯅ ꯍꯥꯏꯔꯛꯏ, "ꯍꯣꯏ, ꯃꯥꯅꯤ꯫ ꯑꯗꯣ ꯏꯕꯨꯡꯉꯣ ꯈꯣꯏ ꯀꯅꯥꯅꯣ?" ꯗꯣꯔꯦꯟ, "ꯌꯥꯝ ꯅꯨꯡꯉꯥꯏꯖꯔꯦ ꯏꯇꯩꯃ ꯂꯩꯕꯤꯔꯝꯕꯁꯦ, ꯋꯥꯔꯤ ꯈꯔ ꯁꯥꯟꯅꯖꯅꯤꯡꯗꯨꯅ ꯂꯥꯛꯆꯕꯅꯤ꯫" ꯑꯁꯪꯕꯤꯅ ꯉꯛꯅ, "ꯍꯥ? ꯏꯇꯩꯃꯒꯗꯤ ꯀꯔꯤ ꯋꯥꯔꯤ? ꯑꯗꯣ ꯁꯣꯝꯗ ꯂꯦꯡꯁꯤꯟꯕꯤꯌꯨ ꯏꯕꯨꯡꯉꯣ꯫" ꯗꯣꯔꯦꯟ ꯑꯃꯗꯤ ꯊꯥꯅꯤꯜ ꯇꯞꯅ ꯐꯝꯃꯤ꯫ ꯑꯗꯨꯒ ꯑꯁꯨꯝꯅ ꯃꯈꯥ ꯇꯥꯔꯛꯏ, "ꯏꯇꯩꯃ, ꯑꯕꯦꯝꯃꯁꯤ ꯀꯝꯗꯧꯅ ꯂꯩꯈꯤꯗꯕꯅꯣ ꯍꯥꯏꯕꯗꯣ ꯈꯔ ꯑꯃꯨꯛꯇ ꯍꯥꯏꯕꯤꯌꯨ꯫" ꯑꯁꯪꯕꯤ ꯃꯄꯤ ꯏꯔꯥ ꯆꯦꯟꯅ ꯇꯞꯅ ꯋꯥꯔꯤ ꯇꯧꯔꯛꯈꯤ꯫ ꯑꯁꯨꯝꯅ ꯃꯇꯝ ꯈꯔꯒꯤ ꯃꯃꯥꯡꯗ ꯑꯕꯦꯝꯃꯅ, "ꯗꯥ, ꯑꯩꯕꯨ ꯃꯄꯣꯛꯁꯤꯒꯤ ꯊꯥꯗꯣꯛꯄꯤꯒꯅꯨꯀꯣ꯫ ꯑꯩꯅ ꯗꯥꯕꯨ ꯊꯃꯣꯏ ꯁꯦꯡꯅ ꯅꯨꯡꯁꯤꯔꯨꯕꯅ ꯑꯩꯒꯤ ꯊꯋꯥꯏ ꯍꯛꯆꯥꯡꯁꯦ ꯅꯪꯉꯣꯟꯗ ꯁꯤꯟꯅꯈꯤꯕꯅꯤ꯫" ꯄꯨꯟꯁꯤꯕ ꯑꯕꯦꯝꯃꯒꯤ ꯃꯥꯏꯊꯣꯡꯗ ꯃꯨꯟꯅ ꯌꯦꯡꯂꯒ ꯅꯣꯛꯃꯤ ꯅꯣꯛꯃꯤ ꯇꯧꯔꯒ ꯍꯥꯏꯔꯛꯏ, "ꯅꯨꯡꯁꯤꯕꯤ, ꯑꯩ ꯅꯪꯕꯨ ꯄꯨꯟꯁꯤꯒꯤ ꯊꯥꯗꯣꯛꯂꯣꯏꯌꯦ꯫ ꯕꯦꯝꯃ, ꯑꯩꯁꯨ ꯅꯪꯕꯨ ꯊꯃꯣꯏ ꯁꯦꯡꯅ ꯅꯨꯡꯁꯤ꯫ ꯑꯗꯣ ꯅꯪ ꯌꯨꯝꯗ ꯊꯤꯟꯕꯤꯔꯝꯂꯒꯦ, ꯂꯥꯛꯑꯣ꯫" ꯑꯕꯦꯝꯃꯅ, "ꯀꯩꯅꯣ ꯗꯗꯥ, ꯅꯪꯅ ꯍꯥꯏꯗꯨꯕꯣ? ꯍꯧꯖꯤꯛꯇ ꯑꯩꯕꯨ ꯄꯨꯟꯁꯤꯒꯤ ꯊꯥꯗꯣꯛꯂꯣꯏ ꯍꯥꯏꯔꯝꯕ ꯅꯠꯇ꯭ꯔꯥ? ꯑꯗꯨꯒ ꯍꯧꯖꯤꯛ ꯑꯩꯒꯤ ꯐꯤꯕꯝꯁꯤꯗ ꯃꯇꯧ ꯀꯔꯝꯅ ꯑꯩ ꯌꯨꯝꯗ ꯍꯟꯕ ꯉꯝꯃꯣꯏ꯫ ꯑꯩꯕꯨ ꯅꯪꯒꯤ ꯌꯨꯝꯗ ꯄꯨꯕꯤꯌꯨ꯫" ꯄꯨꯟꯁꯤꯕ ꯁꯥꯎꯅ ꯈꯣꯟ ꯀꯜꯂꯞꯅ, "ꯀꯩꯅꯣ ꯑꯕꯦꯝꯃ, ꯅꯪꯅ ꯍꯥꯏꯗꯣ? ꯑꯩ ꯅꯪꯉꯣꯟꯗꯒꯤ ꯂꯥꯞꯊꯣꯛꯀꯦꯗꯤ ꯍꯥꯏꯗꯦꯗꯅ꯫ ꯑꯩ ꯃꯤ ꯍꯧꯖꯤꯛꯇꯤ ꯃꯤ ꯑꯣꯏꯗ꯭ꯔꯤ, ꯊꯕꯛꯁꯨ ꯇꯧꯗ꯭ꯔꯤ꯫ ꯑꯩꯅ ꯍꯦꯛ ꯊꯕꯛ ꯐꯪꯂꯕ ꯃꯇꯝꯗ ꯅꯪ ꯑꯩꯒꯤ ꯌꯨꯝꯗ ꯃꯧ ꯁꯣꯏꯗꯅ ꯑꯣꯏꯍꯟꯗꯣꯏꯅꯤ꯫" "ꯀꯩꯅꯣ ꯗꯥ, ꯑꯩ ꯍꯧꯖꯤꯛ ꯌꯨꯝꯗ ꯍꯟꯕ ꯉꯝꯂꯣꯏ꯫ ꯑꯩꯕꯨ ꯄꯨꯕꯤꯔꯣꯏꯗꯕ ꯑꯣꯏꯔꯕꯗꯤ ꯀꯔꯤꯒꯤ ꯑꯩꯕꯨ?" ꯑꯁꯤ ꯍꯥꯏꯗꯨꯅ ꯑꯕꯦꯝꯃ ꯃꯃꯥꯏ ꯂꯨꯛꯊꯗꯨꯅ ꯁꯨꯠ ꯁꯨꯠ ꯀꯞꯄꯤ꯫ ꯑꯕꯦꯝꯃ, "ꯁꯦ, ꯑꯩ ꯅꯪꯕꯨ ꯌꯥꯝꯅ ꯅꯨꯡꯁꯤ꯫ ꯉꯁꯤꯗꯤ ꯅꯪ ꯌꯨꯝꯗ ꯍꯜꯂꯣ꯫ ꯅꯪ ꯑꯩꯕꯨ ꯊꯥꯖꯗꯕꯔꯣ? ꯑꯩ ꯅꯪꯕꯨ ꯄꯨꯟꯁꯤꯒꯤ ꯊꯥꯗꯣꯛꯂꯣꯏꯌꯦ꯫" ꯑꯕꯦꯝꯃ ꯀꯞꯉꯥꯡ ꯇꯧꯔꯒ, "ꯗꯥ, ꯑꯩꯗꯤ ꯁꯨꯛꯉꯝ ꯉꯝꯃꯣꯏ꯫ ꯅꯪꯅ ꯑꯩꯕꯨ ꯍꯥꯠꯀꯦ ꯍꯥꯏꯔꯕꯁꯨ ꯍꯥꯠꯄꯤꯌꯨ꯫" ꯄꯨꯟꯁꯤꯕ ꯐꯨꯛ ꯍꯧꯒꯠꯇꯨꯅ ꯁꯥꯎꯅ, "ꯅꯪ ꯌꯥꯔꯔꯣꯏ꯫ ꯐꯖꯅ ꯍꯥꯏꯔꯤꯀꯥꯟꯁꯤꯗ꯫ ꯐꯔꯦ, ꯑꯩꯁꯨ ꯅꯪꯕꯨ ꯌꯨꯝꯗ ꯄꯨꯕ ꯁꯨꯛꯉꯝ ꯉꯝꯃꯣꯏ꯫ ꯅꯪ ꯅꯨꯄꯤꯅꯤ ꯍꯥꯏꯕꯁꯦ ꯅꯁꯥꯅ ꯋꯥꯈꯜ ꯇꯥꯎ꯫" ꯑꯁꯨꯝꯅ ꯑꯅꯤ ꯑꯗꯨ ꯁꯥꯎꯅꯔꯛꯇꯨꯅ ꯉꯥꯡꯈꯠꯅꯔꯛꯈꯤ꯫ ꯄꯨꯟꯁꯤꯕꯅ, "ꯑꯩꯗꯤ ꯉꯁꯤꯒꯤ ꯅꯨꯃꯤꯠꯇ ꯅꯪꯕꯨ ꯄꯨꯕ ꯁꯨꯛꯉꯝ ꯉꯝꯃꯣꯏ꯫ ꯅꯪꯅ ꯇꯧꯅꯤꯡꯕ ꯇꯧꯔꯛꯑꯣ꯫" ꯑꯁꯤ ꯍꯥꯏꯔꯝꯂꯒ ꯁꯥꯎꯅ ꯑꯕꯦꯝꯃꯕꯨ ꯍꯟꯅ ꯐꯥꯎ ꯌꯦꯡꯂꯝꯗꯅ ꯆꯠꯈꯤ꯫ ꯎꯄꯥꯏ ꯂꯩꯇ꯭ꯔꯕ ꯑꯕꯦꯝꯃ ꯀꯞꯄ ꯅꯠꯇꯅ ꯀꯔꯤꯁꯨ ꯇꯧꯕꯗꯤ ꯉꯝꯖꯗꯦ꯫ ꯑꯁꯨꯝꯅ ꯑꯕꯦꯝꯃ ꯃꯌꯨꯝꯗ ꯀꯞ ꯀꯞꯇꯨꯅ ꯍꯜꯂꯛꯑꯝꯃꯤ꯫ ꯑꯁꯪꯕꯤ ꯈꯥꯡꯕ ꯉꯝꯗ꯭ꯔꯗꯨꯅ ꯃꯈꯣꯜ ꯊꯣꯛꯅ ꯀꯞꯂꯛꯄꯗꯨꯗ ꯋꯥꯔꯤ ꯃꯈꯥ ꯑꯃꯨꯛ ꯇꯥꯔꯛꯈꯤ꯫ "ꯏꯆꯥꯅ, ꯃꯃꯥꯅ ꯑꯩꯉꯣꯟꯗ ꯋꯥꯔꯤ ꯄꯨꯝꯕ ꯇꯝꯂꯝꯃꯤ꯫ ꯅꯨꯄꯤ ꯑꯣꯏꯕꯒꯤ ꯃꯄꯣꯛꯁꯦ ꯑꯣꯟꯊꯣꯛꯅꯁꯨ ꯇꯣꯜꯂꯤ ꯏꯕꯨꯡꯉꯣ꯫ ꯃꯄꯥꯁꯨ ꯂꯩꯇꯕꯒ ꯈꯟꯗꯨꯅ ꯏꯇꯩꯃꯅ ꯂꯩꯀꯥꯏ ꯋꯥꯊꯣꯛ ꯑꯣꯏꯕꯁꯨ ꯏꯀꯥꯏꯕꯅꯤꯅ ꯇꯨꯃꯤꯟꯅ ꯑꯗꯨꯝ ꯑꯩꯈꯣꯏꯁꯨ ꯂꯩꯔꯦ꯫" ꯗꯣꯔꯦꯟ, "ꯑꯗꯨꯗꯤ ꯃꯈꯣꯏꯗꯤ ꯏꯇꯩꯃ?" ꯊꯧꯗꯣꯛ ꯑꯗꯨꯒꯤ ꯃꯇꯨꯡ ꯅꯨꯃꯤꯠ ꯅꯤꯅꯤ ꯁꯨꯕꯗ ꯃꯌꯥꯝ ꯇꯧꯔꯒ ꯅꯨꯄꯥ ꯃꯌꯨꯝꯗ ꯊꯤꯔꯒ ꯊꯤꯜꯂꯨꯔꯦ꯫ ꯄꯨꯟꯁꯤꯕꯅ, "ꯀꯩꯗꯧꯕꯅꯣ ꯅꯪ ꯃꯐꯝꯁꯤꯗ ꯑꯃꯨꯛ ꯂꯥꯛꯏꯁꯦ? ꯍꯥ? ꯌꯨꯝꯗꯒ ꯂꯥꯛꯇꯅ ꯅꯪ ꯃꯉꯥꯏꯔꯦꯅꯦ ꯌꯥꯝ ꯉꯝꯃꯤꯁꯦ꯫ ꯆꯠꯂꯣ, ꯅꯁꯛꯇꯣ ꯌꯦꯡꯅꯤꯡꯗꯦ꯫ ꯅꯃꯥꯏꯗꯣ ꯏꯀꯥꯏꯕꯒ ꯑꯃꯠꯇ ꯈꯪꯗ꯭ꯔꯕꯣ ꯅꯪꯕꯣ?" ꯑꯕꯦꯝꯃꯅ, "ꯀꯩꯅꯣ ꯗꯗꯥ, ꯅꯪꯅ ꯍꯥꯏꯗꯨꯕꯣ? ꯑꯩꯁꯦ ꯏꯖꯠ ꯃꯥꯡꯂꯕꯤꯅꯦ꯫ ꯑꯩ ꯌꯨꯝꯁꯤꯗꯒꯤ ꯍꯜꯂꯔꯣꯏ ꯉꯁꯤꯗꯤ꯫" ꯄꯨꯟꯁꯤꯕ ꯈꯣꯟ ꯋꯥꯡꯂꯞꯅ ꯁꯥꯎꯅ, "ꯌꯥꯝ ꯊꯨꯅ ꯆꯠꯈꯣ꯫ ꯏꯃꯥꯈꯣꯏ ꯎꯔꯒ ꯑꯩꯕꯨ ꯀꯔꯤꯅꯤ ꯍꯥꯏꯈꯤꯒꯗꯧꯔꯤꯒꯦ?" ꯑꯕꯦꯝꯃ ꯍꯟꯗꯛꯇꯤ ꯁꯥꯎꯅ ꯍꯥꯏꯔꯛꯑꯦ, "ꯑꯣ, ꯅꯪꯒꯤ ꯋꯥꯁꯤꯗꯤ ꯑꯩꯒꯤ ꯀꯩꯝꯇ ꯈꯟꯗꯕꯩ ꯋꯥꯅꯤꯅꯦ, ꯁꯤ ꯅꯠꯇ꯭ꯔꯣ? ꯐꯔꯦ, ꯅꯪ ꯑꯩꯕꯨ ꯅꯨꯄꯤꯅꯤ ꯍꯥꯏꯗꯨꯅ ꯁꯤꯡꯅꯔꯛꯂꯕꯅꯤꯅ ꯑꯩꯒꯤꯁꯨ ꯑꯉꯝꯕ ꯇꯧꯔꯛꯀꯅꯤ꯫" ꯇꯟꯖꯥ ꯑꯗꯨꯗ ꯄꯨꯟꯁꯤꯕꯒꯤ ꯃꯃꯥ ꯊꯕꯥ ꯊꯣꯔꯛꯇꯨꯅ ꯍꯥꯏꯔꯛꯏ, "ꯏꯕꯨꯡꯉꯣ, ꯅꯈꯣꯏ ꯑꯅꯤꯅ ꯉꯥꯡꯅꯔꯤꯕ ꯋꯥꯗꯣ ꯏꯃꯥ ꯉꯁꯥꯏꯗꯒꯤ ꯂꯣꯏꯅ ꯇꯥꯔꯦ꯫ ꯃꯤꯒꯤ ꯃꯆꯥꯕꯨ ꯅꯪꯅ ꯁꯔꯥꯛ ꯇꯝꯂꯨꯔꯒ ꯍꯨꯟꯗꯣꯛꯂꯝꯒꯦꯗꯤ ꯀꯅꯥꯅ ꯌꯥꯅꯤ? ꯏꯕꯦꯝꯃ ꯂꯥꯎ, ꯏꯃꯥꯒ ꯏꯃꯨꯡꯗ ꯐꯤ ꯍꯣꯡꯅꯕ ꯆꯪꯁꯤ꯫ ꯀꯔꯤꯝꯇ ꯈꯟꯒꯅꯨ, ꯏꯃꯧꯁꯤꯗꯤ ꯏꯃꯥ ꯂꯩꯁꯤꯗꯤ꯫" ꯃꯃꯥꯅ ꯇꯧꯔꯤꯕ ꯃꯌꯥꯝꯗꯣ ꯎꯕꯗ ꯄꯨꯟꯁꯤꯕꯗꯤ ꯃꯩ ꯍꯧꯗꯨꯅ ꯁꯥꯎꯈꯤ꯫ ꯑꯁꯪꯃꯤꯅ, "ꯃꯥꯗꯤ ꯏꯆꯥꯅꯨꯄꯤꯕꯨ ꯅꯨꯡꯁꯤꯕ ꯑꯣꯏꯔꯝꯗ꯭ꯔꯦ꯫ ꯅꯨꯃꯤꯠꯇꯨꯗ ꯏꯆꯥꯅꯨꯄꯤ ꯆꯦꯜꯂꯦ꯫ ꯍꯥꯏꯗꯣꯛꯄ ꯂꯥꯛꯇꯨꯅ ꯋꯥ ꯈꯟꯅꯔꯦ꯫ ꯑꯩꯈꯣꯏꯁꯨ ꯏꯆꯥꯅꯨꯄꯤꯕꯨ ꯃꯐꯝꯁꯤꯗ ꯀꯨꯏꯅ ꯊꯝꯕ ꯄꯥꯝꯗꯗꯨꯅ ꯅꯨꯃꯤꯠ 5ꯅꯤ ꯁꯨꯕꯗ ꯂꯨꯍꯣꯡꯕꯤꯔꯦ꯫ ꯑꯗꯨꯒ ꯂꯨꯍꯣꯡꯕ ꯅꯣꯡꯉꯥꯟꯕꯒ ꯏꯆꯥꯗꯣ ꯍꯥꯔꯠ ꯑꯦꯇꯦꯛ ꯇꯧꯗꯨꯅ ꯁꯤꯔꯦ ꯍꯥꯏꯗꯨꯅ ꯄꯥꯎ ꯂꯥꯛꯈꯤ꯫ ꯑꯩꯈꯣꯏꯁꯨ ꯃꯤꯁꯤ ꯑꯁꯦ ꯆꯤꯡꯅꯈꯤꯗꯕꯗꯤ ꯅꯠꯇꯦ꯫ ꯑꯗꯨꯗ ꯃꯊꯧ ꯃꯉꯝ ꯍꯥꯟꯅ ꯄꯥꯡꯊꯣꯛꯈꯤꯕꯗꯨꯅ ꯎꯄꯥꯏ ꯂꯩꯈꯤꯗ꯭ꯔꯦ꯫" ꯗꯣꯔꯦꯟ, "ꯏꯇꯩꯃ, ꯍꯧꯖꯤꯛꯁꯤ ꯏꯆꯥ ꯑꯕꯦꯝꯃꯒꯤ ꯊꯋꯥꯏꯅ ꯑꯩꯒꯤ ꯏꯆꯥꯅꯨꯄꯤꯗ ꯆꯪꯗꯨꯅ ꯍꯧꯖꯤꯛ ꯍꯧꯖꯤꯛꯃꯛ ꯄꯨꯟꯁꯤꯕ ꯄꯣꯔꯛꯎ ꯍꯥꯏꯗꯨꯅ ꯂꯩꯔꯦ꯫ ꯏꯪꯈꯣꯜ ꯑꯗꯨ ꯑꯩꯈꯣꯏꯅ ꯌꯣꯜꯂꯛꯇꯨꯅ ꯂꯩꯖꯕꯅꯤ꯫ ꯑꯗꯨꯒ ꯍꯧꯖꯤꯛꯇꯤ ꯏꯆꯥ ꯑꯕꯦꯝꯃꯒꯤ ꯊꯋꯥꯏꯅ ꯑꯩꯈꯣꯏꯗ ꯀꯤꯍꯟ ꯈꯪꯍꯟꯗꯨꯅ ꯂꯩꯔꯦ꯫" ꯑꯁꯪꯕꯤ ꯉꯛꯅ, "ꯀꯔꯤ ꯍꯥꯏꯕ? ꯏꯆꯥ ꯑꯕꯦꯝꯃꯒꯤ ꯊꯋꯥꯏ?" ꯑꯁꯪꯕꯤ, "ꯏꯃꯥꯒꯤ ꯏꯕꯦꯝꯃ, ꯅꯪ ꯏꯃꯥꯕꯨ ꯋꯥꯔꯧꯅꯨꯀꯣ꯫ ꯏꯃꯥꯅ ꯂꯥꯏꯔꯕꯤ ꯑꯣꯏꯔꯨꯕꯅ ꯅꯣꯡꯃꯒꯤ ꯅꯨꯃꯤꯠ ꯑꯃꯠꯇ ꯏꯆꯥꯒꯤ ꯑꯅꯤꯡꯕ ꯊꯨꯡꯍꯟꯕꯁꯨ ꯉꯝꯈꯤꯗꯦ꯫ ꯃꯄꯥꯗꯨꯅ ꯉꯁꯤ ꯐꯥꯎꯕ ꯍꯤꯡꯗꯨꯅ ꯂꯩꯔꯝꯂꯒꯗꯤ ꯑꯁꯤ ꯌꯧꯅ ꯋꯥꯔꯝꯂꯣꯏꯗꯕꯅꯤ꯫" ꯗꯣꯔꯦꯟ, "ꯏꯇꯩꯃ, ꯌꯥꯔꯦ, ꯇꯣꯛꯄꯤꯔꯣ꯫ ꯆꯠꯈꯤꯕ ꯃꯥꯅ ꯆꯠꯈ꯭ꯔꯕꯁꯨ ꯍꯤꯡꯍꯧꯔꯤꯕ ꯑꯩꯈꯣꯏ ꯋꯥꯈꯜ ꯅꯨꯡꯉꯥꯏꯊꯣꯛꯅ ꯍꯤꯡꯃꯤꯟꯅꯁꯤ꯫ ꯏꯇꯩꯃ, ꯅꯅꯥꯎ ꯑꯩꯈꯣꯏ ꯑꯃꯨꯛ ꯆꯠꯆꯔꯨꯈꯤꯒꯦ꯫ ꯏꯆꯥ ꯑꯕꯦꯝꯃꯒꯤ ꯋꯥꯔꯤ ꯈꯪꯅꯤꯡꯗꯨꯅ ꯂꯥꯛꯄꯅꯤ꯫" ꯑꯁꯪꯕꯤ ꯀꯞꯅ ꯀꯞꯅ, "ꯌꯧꯔꯣ ꯏꯕꯨꯡꯉꯣ꯫ ꯏꯇꯩꯃ ꯁꯨꯝ ꯂꯩꯍꯧꯔꯒꯦ꯫" ꯑꯁꯤ ꯍꯥꯏꯗꯨꯅ ꯃꯆꯥꯕꯨ ꯀꯧ ꯀꯧꯗꯨꯅ ꯇꯦꯡꯊꯍꯧꯈꯤ꯫ ꯗꯣꯔꯦꯟ ꯑꯃꯗꯤ ꯊꯥꯅꯤꯜ ꯇꯞꯅ ꯌꯨꯝꯗꯨꯗꯒꯤ ꯊꯣꯛꯂꯛꯈꯤ꯫ ꯊꯥꯅꯤꯜꯅ, "ꯇꯥꯃꯣ, ꯅꯅꯥꯎꯗꯤ ꯑꯕꯦꯝꯃꯁꯦ ꯄꯨꯟꯁꯤꯕꯅ ꯁꯣꯏꯗꯅ ꯍꯥꯠꯂꯝꯒꯗ꯭ꯔꯥ ꯈꯜꯂꯤ꯫" "ꯑꯩꯁꯨ ꯈꯜꯂꯤꯕꯅꯤ꯫ ꯑꯗꯣ ꯍꯧꯖꯤꯛ ꯑꯩꯈꯣꯏꯅ ꯄꯨꯟꯁꯤꯕꯕꯨ ꯀꯗꯥꯏꯗꯒꯤ ꯊꯤꯔꯨꯅꯤ? ꯑꯗꯨꯒ ꯃꯥ ꯐꯪꯂꯕꯁꯨ ꯌꯨꯝꯗꯨꯗ ꯆꯠꯂꯨꯁꯤ ꯍꯥꯏꯕꯗꯤ ꯌꯥꯔꯛꯂꯣꯏ꯫" ꯊꯥꯅꯤꯜꯅ, "ꯇꯥꯃꯣ ꯔꯥꯖꯦꯟꯒꯤ ꯅꯝꯕꯔ ꯇꯥꯃꯣꯗ ꯂꯩꯗꯥꯏꯅꯦ?" "ꯍꯣꯏꯅꯦ, ꯆꯨꯝꯃꯤꯀꯣ, ꯑꯩꯗꯤ ꯚꯥꯞꯄꯨ ꯑꯣꯏꯁꯤꯜꯂꯨꯗꯦ꯫ ꯑꯃꯨꯛꯇꯕꯨ ꯇꯧꯔꯒ ꯑꯗꯨꯝ ꯌꯦꯡꯒꯦ꯫" ꯊꯥꯅꯤꯜꯅ, "ꯇꯥꯃꯣ, ꯊꯕꯛꯁꯦ ꯍꯩꯁꯤꯡꯅ ꯇꯧꯁꯤꯀꯣ, ꯅꯠꯇ꯭ꯔꯕꯗꯤ ꯑꯩꯈꯣꯏ ꯈꯨꯗꯣꯡꯊꯤꯕ ꯊꯣꯛꯂꯛꯄꯁꯨ ꯌꯥꯏ꯫" ꯗꯣꯔꯦꯟ, "ꯑꯁ, ꯐꯣꯟꯗꯤ ꯑꯣꯞ ꯂꯩꯇꯦ꯫ ꯀꯔꯤꯒꯤꯅꯣ ꯑꯃꯨꯛ ꯆꯠꯇ꯭ꯔꯤꯁꯤꯅ? ꯇꯥꯂꯛꯁꯤꯗ ꯅꯦꯠꯋꯥꯛꯁꯨ ꯑꯃꯨꯛ ꯌꯥꯗ꯭ꯔꯦꯅꯦ꯫ ꯀꯔꯝ ꯇꯧꯅꯤ? ꯄꯨꯡ 5ꯁꯨ ꯇꯥꯁꯤꯜꯂꯛꯑꯦ ꯇꯧꯔꯤꯁꯦ꯫ ꯌꯨꯝꯗꯅ ꯀꯔꯝ ꯂꯩꯔꯝꯗꯣꯏꯅꯣ? ꯉꯥꯏꯈꯣ, ꯉꯥꯏꯈꯣ, ꯐꯣꯟꯁꯦ ꯆꯠꯂꯦ꯫